에, 뭐지 소신 서비스 때라. 까나 또 이봐. 어이, 낭니네, 낭시나오네. 자 보니니, 굿데이니. 하위니, 브라보 하위니. 너 소신 서비스 또 이제 거의 애오드나 까나 또 위. ꯑꯩꯈꯣꯏ ꯏꯃꯦꯜ ꯇꯧꯍꯟꯕꯅꯤ MLAꯗꯤ ꯑꯩꯈꯣꯏ ꯇꯧ ꯇꯦꯝꯕꯒ ꯑꯩꯒ ꯇꯧꯕꯅꯤ ꯑꯩ ꯇꯦꯝꯕꯗꯤ ꯑꯥꯗ ꯂꯩꯔꯤꯁꯦ ꯀꯗꯥꯏ ꯑꯥꯗ ꯂꯩꯁꯦ ꯑꯩ ꯅꯪ ꯂꯥꯎ ꯑꯩ ꯀꯅꯥꯅꯣ ꯇꯦꯝꯕ ꯍꯥꯏꯁꯦ ꯑꯩ ꯇꯦꯝꯕ ꯑꯃꯨꯛꯇ ꯌꯥꯔꯦ ꯃꯌꯥꯝ ꯌꯨꯝꯗ ꯍꯟꯕꯤꯔꯣ ꯀꯥꯟꯅꯗꯕꯗ ꯅꯨꯡꯁꯥ ꯃꯔꯛꯁꯤꯗ ꯃꯌꯥꯝ ꯇꯧꯕꯤꯔꯤꯁꯤꯕꯨ ꯀꯩꯅꯣ ꯍꯜꯂꯣꯅꯦ ꯀꯩꯗꯧꯔꯒꯦ ꯀꯨꯆꯨ ꯃꯥꯡꯅꯕ ꯊꯕꯛ ꯑꯦ ꯍꯜꯂꯣꯅꯦ ꯀꯥꯟꯅꯗꯕ ꯀꯩ ꯀꯥꯟꯅꯗꯕꯗ ꯆꯠꯂꯣꯅꯦ ꯀꯩꯗꯧꯔꯒꯦ ꯌꯨꯝꯗ ꯅꯨꯡꯉꯥꯏ ꯄꯣꯊꯥꯕꯤꯔꯨꯔꯣ ꯑꯇꯩ ꯂꯥꯏꯅꯤ ꯇꯦꯝꯕꯁꯤ ꯀꯅꯥꯅꯣ ꯇꯦꯝꯕꯁꯤ ꯀꯅꯥꯅꯣ ꯑꯩ ꯅꯪꯁꯤꯂꯣ ꯑꯩ ꯇꯦꯝꯕꯁꯤ ꯀꯔꯝꯕꯅꯣ ꯁꯤꯗꯩꯁꯤꯅꯤ ꯑꯁꯤꯔꯥ ꯑꯩ ꯅꯪꯂ ꯇꯦꯝꯕ ꯍꯥꯏꯁꯦ ꯅꯅꯥ ꯄꯪꯕ꯭ꯔꯥ ꯑꯩ ꯉꯁꯥꯏ ꯀꯧꯏꯁꯤ ꯅꯪ ꯇꯥꯗ꯭ꯔꯥ ꯁꯤ ꯀꯅꯥ ꯁꯤꯜꯂꯤꯅꯣ ꯁꯦꯜ ꯀꯌꯥ ꯊꯥꯗꯔꯤ ꯁꯤ ꯀꯩꯅꯣ ꯑꯦ ꯁꯦꯜꯅꯤꯅꯦ ꯃꯁꯤꯗꯤ ꯑꯩ ꯍꯥꯞꯆꯜꯂꯒꯦꯀꯣ ꯑꯩꯅ ꯉꯁꯥꯏꯗꯒꯤ ꯑꯥꯗ ꯎꯔꯥꯎ ꯊꯧꯔꯛꯄꯗꯣ ꯅꯪ ꯇꯥꯗ꯭ꯔꯥ ꯇꯥꯖꯩ ꯇꯥꯅ ꯀꯔꯤꯒꯤ ꯈꯨꯝꯃꯦ ꯑꯩ ꯑꯃꯗꯨꯗꯤ ꯀꯔꯤꯒꯤ ꯁꯦꯜ ꯑꯩ ꯑꯃꯗꯨ ꯁꯤ ꯄꯨꯁꯤꯜꯂꯣ ꯌꯥꯔꯦ ꯅꯪꯒꯤꯅ ꯀꯌꯥ ꯐꯪꯉꯕ ꯅꯪ ꯁꯦꯜ ꯀꯌꯥ ꯐꯪꯍꯧꯔꯒꯦ ꯌꯥꯎꯗ꯭ꯔꯕꯣ ꯑꯩꯗꯤ ꯌꯥꯎꯗ꯭ꯔꯕꯣ ꯂꯣꯏꯅ ꯄꯥꯏꯕꯅꯤ ꯌꯥꯎꯗ꯭ꯔꯕꯣ ꯅꯣ 스토리 아예 또 야래 알아 스스로 간들어 어떤 방법이 차원이 가능성 ꯉꯥꯡꯅꯔꯤꯁꯦ ꯑꯇꯩ ꯀꯔꯤꯁꯨ ꯅꯠꯇꯦ ꯏꯌꯥ ꯊꯥꯕꯜꯗꯣ ꯂꯩꯔꯤꯉꯩꯗꯗꯤꯅꯦ ꯊꯋꯥꯟꯖꯥꯎ ꯃꯄꯥ ꯃꯆꯥꯅ ꯇꯧꯔꯤꯕꯁꯦ ꯀꯔꯤꯁꯨ ꯇꯧꯕ ꯉꯝꯃꯣꯏꯗꯕꯅꯤ ꯍꯧꯖꯤꯛꯇꯤ ꯃꯥ ꯂꯩꯇ꯭ꯔꯕꯅꯤꯅ ꯃꯥꯅ ꯇꯧꯅꯤꯡꯕꯇ ꯇꯧꯕꯗ ꯊꯤꯡꯕꯤꯅꯕ ꯀꯅꯥꯁꯨ ꯂꯩꯇ꯭ꯔꯦ ꯇꯩꯃ ꯋꯥꯗꯣ ꯑꯃꯔꯣꯝꯗ ꯐꯩꯈꯤꯗꯧꯔꯦ ꯂꯩꯀꯥꯏ ꯑꯁꯤꯕꯨ ꯉꯥꯛ ꯁꯦꯜꯂꯤꯕ ꯑꯩꯒꯤ ꯏꯆꯥꯅꯨꯄꯥꯗꯨꯕꯨ ꯂꯩꯀꯥꯏ ꯑꯁꯤꯒꯤ ꯀꯔꯤ ꯑꯣꯏꯔꯤꯒꯦ ꯅꯠꯇꯦ ꯃꯥꯒꯤ ꯀꯔꯤ ꯃꯊꯧꯅꯣ ꯍꯥꯏꯕꯅꯤꯗ ꯇꯩꯃ ꯄꯥꯕꯨꯡ ꯃꯤꯁꯦ ꯑꯩꯒꯤ ꯃꯥꯒꯤ ꯍꯥꯏꯕ ꯉꯥꯏ ꯂꯩꯔꯗꯤ ꯂꯩꯕꯥꯛꯁꯦ ꯀꯩꯁꯨ ꯑꯐꯕ ꯑꯣꯏꯔꯛꯑꯔꯣꯏ ꯍꯥꯏ ꯅꯨꯄꯤ ꯃꯆꯥ ꯅꯨꯡꯁꯤꯇꯣꯝꯕꯤ ꯅꯪ ꯇꯨꯃꯤꯟ ꯂꯩꯌꯨꯀꯣ ꯑꯍꯟ ꯃꯁꯦꯟ ꯋꯥ ꯉꯥꯡꯅꯔꯤꯉꯩ ꯋꯥꯔꯤ ꯁꯥꯟꯅꯔꯤꯉꯩꯗꯅꯦ ꯑꯉꯥꯡ ꯅꯪꯅ ꯐꯧꯌꯥꯟ ꯌꯥꯜꯂꯛꯀꯅꯨ ꯆꯪꯉꯣ ꯏꯃꯨꯡꯗ ꯆꯪꯉꯣ ꯍꯥꯏꯕꯅꯤ 이제 타발부 ꯑꯩꯈꯣꯏꯅ ꯌꯨꯝ ꯑꯁꯤꯗꯒꯤ ꯇꯥꯟꯊꯣꯛꯈꯤꯕ ꯅꯠꯇꯦꯅꯦ ꯃꯥꯅ ꯃꯊꯟꯇ ꯆꯠꯆꯈꯤꯕꯅꯤ ꯑꯩꯈꯣꯏꯗꯤ ꯌꯨꯝ ꯑꯁꯤꯗ ꯃꯍꯥꯛ ꯂꯩꯍꯧ ꯑꯩꯈꯣꯏ ꯌꯨꯝ ꯊꯥꯗꯣꯛꯇꯨꯅꯅꯦ ꯆꯠꯆꯈꯤꯒꯦ ꯍꯥꯏꯕꯅꯤ 이제 ꯑꯩꯈꯣꯏꯁꯤꯕꯨ ꯁꯨꯃꯥꯏꯅ ꯀꯌꯥꯝ ꯀꯨꯏꯅ ꯈꯥꯡꯈꯤꯗꯣꯏꯅꯣ ꯇꯁꯦꯡꯅꯅꯦ ꯂꯩꯀꯥꯏꯁꯤꯒꯤ ꯃꯥꯡꯗ ꯃꯥꯏꯁꯦ ꯄꯨꯊꯣꯛꯇꯨꯅ ꯆꯠꯄ ꯉꯝꯗ꯭ꯔꯕꯅꯤ ꯈꯜꯂꯨꯅꯨꯗ ꯏꯀꯥꯏꯕꯅ ꯁꯤꯕ ꯌꯥꯕ ꯄꯣꯠ ꯅꯠꯇꯦ ꯅꯁꯥ ꯁꯤꯍꯧꯗꯤꯗꯣ ꯈ꯭ꯋꯥꯏꯗꯒꯤ ꯐꯔꯕꯅꯤ ꯆꯨꯝꯃꯤ ꯅꯪꯅ ꯍꯥꯏꯕ ꯑꯩꯈꯣꯏꯁꯦ ꯄꯥꯡꯃꯟꯗ꯭ꯔꯦ ꯂꯩꯀꯥꯏꯁꯤꯗ ꯑꯅꯝ ꯃꯍꯥ ꯆꯨꯔꯒ ꯑꯗꯨꯝ ꯂꯩꯔꯦ ꯆꯨꯝꯃꯤ ꯃꯗꯨꯗꯒꯤ ꯀꯣꯛꯅꯅꯕ ꯄꯥꯝꯕꯩ ꯑꯃ ꯂꯩ ꯀꯩ ꯄꯥꯝꯕꯩꯅꯣ ꯍꯥꯏꯌꯨꯅꯦ ꯊꯥꯕꯜꯕꯨ ꯐꯪꯅꯕ ꯊꯤꯕ ꯃꯥꯕꯨꯅꯦ ꯊꯦꯝ ꯅꯧꯗꯨꯅꯅꯦ ꯌꯨꯝꯁꯤꯗ ꯄꯣꯔꯣꯛꯅꯕ ꯍꯥꯏꯖꯕ ꯃꯥꯒꯤ ꯂꯤꯁꯤꯡ ꯃꯈꯥꯗ ꯑꯩꯈꯣꯏꯅ ꯑꯩꯈꯣꯏꯒꯤ ꯂꯩꯀꯥꯏꯁꯤꯕꯨ ꯉꯥꯛꯆꯕ ꯑꯗꯨ ꯑꯣꯏꯔꯗꯤ ꯑꯩꯈꯣꯏꯒꯤ ꯑꯋꯥꯐꯝꯁꯤꯗꯒꯤ ꯈꯔꯗ ꯑꯣꯏꯁꯨ ꯀꯣꯛꯀꯅꯤ ꯌꯦꯁ 다졌네. 아이, 아고 감고.
nongdol atia takta ingna leisa tamlibi nongdol thaki thajo porei sana leibak asida sana khongdoi hunbirakpadi karina thogal tawjoge तासे yabro phadai मसे लंबीनी अदुगा आइना नुपीनी असर ओंग मयाम सिगी ममांगदने आइबु तौ ngambी ताहनगनो खंगदना kanana nangbu tawngambine haidoino adusu sahen gi mamangda haida haisero masildo phochinge तासे हेन करिगुम्बा आइना नंगी हेक पोकमिनबना सनुपी ओरमबा अदुगा कनागुम्बा नुपा अमना नंगना ngasi aingondा उसित थवैदबा मोंग उलिबसे समाइना उलमबा नंग नुंगाइगद्रो thaja nang lana lawra male nawdo sithawoidaba natiye nang busu karem ka thaina ba natiye aidi nang khang nungsijaba nang khak pamjaba gi sum haijabani अदुगुम्बा वखलमता आइगी कोकता खनबा लेते तासेन बु आइना लेकागी इबुंग अमनी खले तासेन जो आइबु नसलमगुम खलो napal tongno da thaja ai nang budi yam khanjani da nangi khalaga ngasi phawbada nangi paung tomando aina ma thwai kan bi duna ta laini aina haiba yawo adu eredi haukraba thokdo khudingmak to kaukthokpa ngamgani अदुगा इने याद्रदी yadabasu ngamoida nang amadi nangi mung manungna sagen ga mungna nami pangalerabo aina pamlabdi nang bhojima parak pungame adubu अदुगा आइना कोइलाव लावरदी चल्लिबा मयाम जिना वोमगा सुनु दागुम तागिनी दो thaja कना लेजद्रबी लायरबिनी तुसोन मानसोने हिंगबो अरगसु नंगने की हलगा आइनी हेक्ता सटकदबा नुपीदी नतेने सहेन farene yam phare mising se mari nyam leina khra khong khang tare dana aduga thaja nang simadi khangjalu sage na singna ba horaklabadi manglak na bagumba thogdo khara toya tholani akhak arau nangani cheksilu nang cheksilu मसक अजिगा machi कहीं पिक्टो अदु फिजे लेदिबो थाबलदो थाबल कइदरे थाबल लेरे कदाइदा थांगदा लोकता इयाइदा माबु लौटा याइ दु कनाना गले बिनो नंगे कोई मत तुम चलो माबु लौटा याइ दु कनाना गले बिनो मसक छिंजिगा कहीं ना कभी दुआ थाबल जी नोने नंगना हातोगे हेरो थाबल सिद्रिबो पावबु इथिं नुवाइने तम्बल उजिङाइदा थाबल जी नोने नंगना हातोएने हायो थाबन गाय लेग्रगे हायो ngरangdo koi thangagi ni oide chaluiba अदु तम्मोबा lokta yenjina kumubuta thabaldo iyaidi hi hola lerame हा थाबन लेरे थाबल हिङबा कइनो गाइदुबो पाउ ngसाइ ले बाइन तम याद्रो तौरिने दा थाबल हिङबा थाबन लिङे या कच्चिजदिं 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 tabak ama tawada masjid makha naibasi ayam hainade kaidoruga fani tomal ni himna thambai base ai pamde ꯑꯩꯈꯣꯏꯗꯤ ꯅꯍꯥꯟꯅ ꯂꯣꯏꯁꯟꯅꯤꯡꯉꯕꯅꯤ ꯑꯗꯨꯗ ka dorba itaw hi loina bi oigidabi thaji mai yegane ꯑꯩꯈꯣꯏꯅ ꯈꯪꯉꯩꯕ ꯅꯍꯥꯟꯅ ꯂꯣꯏꯁꯟꯕ ꯌꯥꯔꯕꯅꯦ hojikti madu metam hengre aishu matam sukui base magi mama yangpani adubo aina haikhiba matam aina thakhiba matam hanjin hanjin sorak pai base aibo hanjin hanjin singnabani ai aduda khangde nupi khangde nupa khangde akhoi bu singnarak pa khudimak lemna thaba yaroi
ꯏꯇꯥꯎ ꯑꯗꯨꯝ ꯂꯩꯕ ꯊꯕꯛꯇꯨꯕꯨ ꯍꯅꯨꯕ ꯄꯤꯠ ꯂꯥꯎꯕ ꯑꯃ ꯍꯥꯠꯄꯗꯨꯕꯨ ꯀꯩꯗꯧꯗꯣꯏꯕ ꯊꯣꯛ ꯍꯥꯠꯇꯣꯛꯑ ꯂꯣꯏꯔꯦ ꯀꯩꯅꯣ ꯅꯣꯡ ꯅꯤꯅꯤ ꯈꯛꯇꯪꯗꯤ ꯃꯇꯝ ꯄꯤꯕꯤꯌꯨ ꯑꯩ ꯅꯣꯏꯗ ꯅꯨꯃꯤꯠ ꯍꯨꯝꯅꯤꯒꯤ ꯃꯇꯝ ꯄꯤꯔꯤ ꯅꯨꯃꯤꯠ ꯍꯨꯝꯅꯤꯒꯤ ꯃꯅꯨꯡꯗ ꯑꯩꯕꯨ ꯅꯨꯡꯉꯥꯏꯕ ꯄꯥꯎ ꯇꯥꯜꯂꯨ ꯑꯗꯨꯒ ꯑꯃꯅ ꯍꯤꯔꯝꯁꯤꯒꯤ ꯃꯇꯥꯡꯗ ꯊꯥꯁꯤꯒꯤ ꯃꯐꯝꯗ ꯀꯔꯤꯒꯨꯝꯕ ꯃꯈꯜ ꯑꯃꯠꯇꯒꯤ ꯆꯤꯡꯅꯕ ꯄꯣꯛꯍꯜꯂꯛꯄ ꯌꯥꯔꯣꯏ ꯑꯩꯕꯨ ꯅꯨꯡꯉꯥꯏꯕ ꯄꯥꯎ ꯇꯥꯜꯂꯨ ꯅꯠꯇꯦꯅꯦ ꯅꯪꯒ ꯅꯍꯥꯟ ꯃꯥꯕꯨ ꯊꯦꯡꯅꯩꯁꯦ ꯀꯗꯥꯏꯗꯅꯣꯕ ꯀꯥꯏ ꯄꯥꯠꯔꯣꯝꯗ ꯆꯠꯂꯨꯕꯗ ꯊꯦꯡꯅꯕꯅꯦ ꯍꯧꯖꯤꯛꯄꯨ ꯃꯥꯕꯨ ꯊꯤꯗꯣꯏꯁꯤꯕꯨ ꯇꯥꯃꯣ ꯑꯁꯤꯗꯪ- ꯀꯔꯤꯒꯨꯝꯕ ꯑꯝꯇ ꯍꯪꯖꯒꯦꯕ ꯀꯔꯤ ꯑꯣꯏꯔꯕꯅꯣ ꯏꯕꯨꯡꯉꯣ ꯁ꯭ꯋꯥꯏꯁꯤꯗ ꯏꯝꯐꯥꯜꯗꯒꯤ ꯐꯥꯝꯒ ꯇꯧꯔꯒ ꯅꯤꯄꯥꯝꯒ ꯂꯩꯕ ꯂꯥꯞꯄꯒ ꯎꯕꯤꯕ꯭ꯔꯣ ꯊꯣꯏꯗꯣꯛꯄ ꯑꯩꯗꯤ ꯈꯪꯖꯕ ꯂꯩꯇꯦꯅꯦ ꯑꯗꯣ ꯑꯋꯥꯡ ꯑꯁꯥꯏꯗ ꯍꯥꯏꯒꯠꯂꯒ ꯍꯪꯉꯒ ꯈꯪꯒꯗ꯭ꯔꯥ ꯑꯗꯨꯗꯤ ꯁ꯭ꯋꯥꯏꯗ ꯑꯃꯨꯛ ꯐꯅꯤ ꯍꯪꯖꯒꯦ ꯐꯅꯤ ꯆꯠꯆꯔꯨꯒꯦ ꯍꯩꯁ ꯀꯗꯥꯏꯗꯅꯣ ꯊꯤꯔꯨꯗꯣꯏꯁꯤꯕꯣ ꯀꯗꯥꯏꯗꯅꯣ ꯊꯤꯔꯨꯗꯣꯏꯁꯤꯕꯣ ꯑꯕꯦ ꯀꯩ ꯍꯥꯏꯒꯦ ꯇꯥꯃꯣ ꯀꯔꯤꯒꯨꯝꯕ ꯑꯝꯇ ꯍꯪꯒꯦꯗꯅ ꯀꯔꯤ ꯍꯪꯒꯦ ꯍꯥꯏꯕꯅꯣ ꯏꯝꯐꯥꯜꯗꯒꯤ ꯁ꯭ꯋꯥꯏꯁꯤꯗ ꯐꯥꯝꯒ ꯇꯧꯔꯒ ꯅꯍꯥ ꯑꯃꯈꯛ ꯃꯤ ꯋꯥꯡ ꯆꯥꯎꯕ ꯃꯁꯛ ꯃꯇꯧ ꯐꯖꯕ ꯅꯍꯥ ꯑꯃꯈꯛ ꯈꯪꯕꯤꯂꯛꯄꯤꯕ꯭ꯔꯣ ꯑꯣ ꯃꯤ ꯋꯥꯡ ꯆꯥꯎꯕ ꯃꯤ ꯉꯧꯕ ꯃꯁꯛ ꯐꯖꯕꯗꯨꯔꯣ ꯍꯣꯏ ꯍꯣꯏ ꯃꯥꯅꯤ ꯇꯨ ꯃꯁꯤꯗ ꯌꯥꯎꯔꯤꯁꯦ ꯑꯥ ꯈꯪꯉꯦ ꯇꯨ ꯑꯥꯗꯩ ꯐꯥꯔꯝꯁꯤꯅꯦ ꯃꯥ ꯀꯥꯔꯛꯄ ꯃꯇꯝ ꯑꯣꯏꯔꯦ ꯉꯥꯛ ꯉꯥꯏꯕꯤꯔꯣ ꯑꯣ ꯍꯣꯏ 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 ꯑꯗꯨ ꯀꯔꯤ ꯂꯥꯛꯑꯣ ꯊꯥꯕꯜ ꯅꯍꯥꯟꯗꯒꯤ ꯑꯩꯈꯣꯏꯅ ꯅꯪꯕꯨ ꯀꯨꯊꯤ ꯊꯤꯔꯨꯅꯦ ꯀꯩꯅꯣ ꯇꯥ ꯊꯕal ꯑꯩꯈꯣꯏꯕꯨ ꯈꯪꯗ꯭ꯔꯕꯣ ꯀꯩꯅꯣ ꯇꯥꯊꯕꯜ ꯑꯩꯈꯣꯏ ꯅꯪꯒꯤ ꯃꯔꯨꯞ ꯉꯥꯛꯇꯅꯦ ꯀꯥꯎꯔꯕꯣ ꯊꯥꯕꯜ ꯃꯔꯨꯞꯄꯨ ꯑꯁꯨꯛ ꯊꯨꯅ ꯀꯥꯎꯊꯣꯛꯀꯅꯤ ꯍꯥꯏꯕꯗꯤ ꯑꯩꯈꯣꯏ ꯈꯜꯂꯨꯗꯦ ꯑꯗꯨꯕꯨ ꯐꯔꯦ ꯅꯪꯅ ꯑꯩꯈꯣꯏꯕꯨ ꯃꯤꯔꯥꯏꯔꯕꯁꯨ ꯅꯪꯒꯤ ꯄꯣꯛꯅꯐꯝ ꯑꯣꯏꯔꯤꯕ ꯅꯪꯒꯤ ꯂꯩꯀꯥꯏꯗꯨ ꯐꯥꯎꯕꯗꯤ ꯅꯪ ꯀꯥꯎꯊꯣꯛꯄ ꯉꯝꯃꯗ꯭ꯔꯥ ꯊꯥꯕꯜ ꯉꯥꯏꯈꯣꯕ ꯇꯥ ꯊꯕal ꯂꯩꯀꯥꯏꯗꯨꯒꯤ ꯐꯤꯕꯝ ꯍꯧꯖꯤꯛ ꯀꯔꯤ ꯑꯣꯏꯔꯤ ꯀꯔꯤ ꯊꯣꯛꯂꯤ ꯅꯪ ꯀꯩꯁꯨ ꯈꯪꯅꯤꯡꯗ꯭ꯔꯦ ꯀꯩꯁꯨ ꯇꯥꯅꯤꯡꯗ꯭ꯔꯦ ꯈꯨꯀꯜ ꯄꯥꯡꯒꯟꯕ ꯑꯆꯥꯎꯔꯝ ꯀꯥꯕ ꯁꯒꯦꯟ ꯃꯄꯥꯝꯆꯥꯒꯤ ꯈꯨꯅꯩꯗ ꯑꯩꯈꯣꯏ ꯀꯅꯥꯁꯨ ꯆꯅꯤꯡ ꯇꯥꯅ ꯂꯩꯕ ꯉꯝꯗ꯭ꯔꯦ ꯊꯥꯕꯜ ꯑꯩꯈꯣꯏꯒꯤ ꯄꯥꯡꯒꯜ ꯊꯧꯅꯥꯗꯤ ꯃꯣꯏꯒꯤ ꯃꯥꯌꯣꯛꯇ ꯑꯃꯠꯇ ꯂꯦꯞꯄ ꯉꯝꯗ꯭ꯔꯦ ꯅꯪ ꯌꯥꯎꯗꯅ ꯑꯩꯈꯣꯏ ꯍꯤꯡꯕꯁꯨ ꯉꯝꯗ꯭ꯔꯦ ꯂꯥꯛꯑꯣ ꯑꯩꯈꯣꯏ ꯄꯨꯟꯅ ꯑꯩꯈꯣꯏꯒꯤ ꯂꯩꯀꯥꯏꯗ ꯆꯠꯂꯁꯦ ꯂꯥꯛꯑꯣ ꯆꯠꯁꯤ ꯂꯥꯛꯑꯣ ꯂꯥꯛꯑꯣꯊꯥꯕꯜ ꯇꯥꯒꯣꯔꯣꯕ ꯀꯩꯅꯣꯝꯇ ꯍꯪꯒꯦꯕ ꯀꯔꯤ ꯂꯩꯔꯒꯦ ꯋꯥ ꯑꯝꯇ ꯍꯪꯒꯦ ꯇꯧꯕꯅꯤꯗ ꯀꯔꯤ ꯍꯥꯏꯒꯦ ꯍꯥꯏꯕꯅꯣ ꯇꯥꯒꯣꯔꯣꯕ ꯇꯥꯃꯣ ꯊꯥꯕꯜꯗꯨꯕꯨ ꯊꯥꯡꯒꯗ ꯊꯤꯕ ꯆꯠꯂꯣꯏ ꯍꯥꯏ ꯑꯗꯨ ꯍꯪꯒꯦ ꯇꯧꯕꯅꯦ ꯊꯥꯖ ꯃꯥꯒꯤ ꯋꯥꯁꯦ ꯇꯣꯛꯁꯤꯗ ꯊꯥꯕꯜꯒꯤ ꯁꯛꯂꯣꯟ ꯍꯣꯡꯈ꯭ꯔꯦ ꯑꯩꯈꯣꯏ ꯀꯅꯥꯝꯇꯁꯨ ꯃꯁꯛ ꯈꯪꯍꯧꯗ꯭ꯔꯦ ꯀꯩꯅꯣ ꯇꯥꯒꯣꯔꯣꯕ ꯍꯥꯏꯁꯤꯕꯣ ꯇꯥꯒꯣꯔꯣꯕ ꯀꯃꯥꯏꯅ ꯃꯁꯛ ꯈꯪꯗ꯭ꯔꯤꯅꯣ ꯊꯥꯖ ꯑꯇꯨꯝꯕ ꯃꯤ ꯍꯧꯗꯣꯛꯄꯗꯤ ꯂꯥꯏ ꯊꯥꯕꯜꯗꯤ ꯑꯇꯨꯝꯕ ꯃꯤꯁꯨ ꯅꯠꯂꯝꯗ꯭ꯔꯦ ꯃꯥꯕꯨ ꯍꯧꯗꯣꯛꯄ ꯉꯝꯃꯛꯇ꯭ꯔꯦ ꯇꯥꯒꯣꯔꯣꯕꯅ ꯍꯥꯏꯗꯣ ꯑꯩ ꯋꯥꯈꯜ ꯇꯥꯗ꯭ꯔꯦ ꯑꯩꯕꯨ ꯑꯝꯇ ꯋꯥꯈꯜ ꯇꯥꯍꯜꯂꯨꯕ ꯃꯥꯗꯤ ꯂꯩꯀꯥꯏꯁꯤꯒꯤ ꯑꯩꯈꯣꯏ ꯀꯅꯥꯃꯇꯒꯤ ꯑꯐꯕꯇꯒꯤ ꯋꯥꯈꯜ ꯃꯥꯒꯤ ꯃꯀꯣꯛꯇꯨꯗ ꯀꯔꯤꯃꯠꯇ ꯂꯩꯍꯧꯗ꯭ꯔꯦ ꯃꯃꯤꯠꯇꯤ ꯄꯥꯜꯍꯧꯏ ꯑꯗꯨꯕꯨ ꯑꯩꯈꯣꯏꯗꯤ ꯎꯕ ꯉꯝꯃꯛꯇ꯭ꯔꯦ ꯃꯅꯥꯀꯣꯡꯗꯨꯕꯨꯗꯤ ꯌꯥꯎꯍꯧꯏ ꯑꯗꯨꯕꯨ ꯑꯩꯈꯣꯏꯒꯤ ꯈꯣꯟꯖꯦꯜꯁꯤꯗꯤ ꯃꯥꯅ ꯇꯥꯕ ꯉꯝꯍꯧꯗ꯭ꯔꯦ ꯊꯥꯖ ꯁꯝꯅ ꯍꯥꯏꯔꯕꯗ ꯂꯩꯀꯥꯏꯁꯤꯒꯤ ꯇꯥꯡꯖꯐꯝ ꯑꯣꯏꯔꯝꯕ ꯃꯇꯝ ꯑꯃꯒꯤ ꯊꯥꯕꯜ ꯑꯃꯝꯕ ꯅꯣꯡꯅ ꯀꯨꯞꯁꯟꯈ꯭ꯔꯦ ꯋꯥꯁꯦ ꯃꯁꯤꯗꯒꯤ ꯍꯦꯟꯅ ꯍꯥꯏꯅꯤꯡꯉꯥꯏꯁꯨ ꯂꯩꯇ꯭ꯔꯦ ꯊꯥꯖ ꯑꯩ ꯑꯃꯨꯛ ꯆꯠꯂꯒꯦ
ꯐꯔꯦꯗ ꯁꯤ ꯃꯉꯥꯏꯔꯦ ꯍꯌꯦꯡꯒꯤꯅ ꯍꯌꯦꯡꯒꯤ ꯊꯣꯛꯄ ꯉꯁꯤꯒꯤꯗꯤ ꯆꯥꯛ ꯆꯥꯔꯨꯔꯒ ꯅꯨꯡꯉꯥꯏꯅ ꯇꯨꯝꯃꯨꯕ ꯍꯥꯏꯗꯨꯅꯤ ꯌꯥꯝ ꯍꯦꯟ ꯇꯧꯁꯤꯟꯕꯁꯨ ꯐꯠꯇꯦꯗ ꯑꯍꯜ ꯑꯣꯏꯁꯤꯜꯂꯛꯄ ꯍꯥꯏꯕꯁꯤꯗꯤ ꯇꯨꯝꯕ ꯌꯥꯗꯦꯅꯦ ꯂꯨ ꯇꯥꯡꯒꯥꯁꯤ ꯏꯆꯦꯛ ꯍꯦꯛ ꯆꯤꯛꯑꯗꯅ ꯍꯣꯏꯅꯦ ꯑꯩꯈꯣꯏꯁꯨ ꯆꯞ ꯃꯥꯟꯅꯔꯤꯕꯅꯤꯅꯦ ꯑꯗꯨꯅꯕꯨ ꯍꯤꯗꯥꯛ ꯍꯥꯏꯅꯔꯤꯕꯅꯤꯗꯅ ꯌꯨ ꯌꯥꯝꯅ ꯊꯛꯄ ꯄꯥꯝꯃꯨꯕꯩ 와ꯁꯨ ꯅꯠꯇꯦꯗ ꯐꯔꯦ ꯉꯁꯤꯒꯤꯗꯤ ꯀꯥꯏꯅꯔꯁꯤ ꯍꯌꯦꯡꯒꯤꯅ ꯍꯌꯦꯡꯒꯤ ꯊꯣꯛꯄ ꯈꯟꯅꯔꯁꯤꯀꯣ ꯉꯁꯤꯒꯤꯗꯤ ꯀꯥꯏꯅꯔꯁꯤꯀꯣ ꯌꯧꯕꯤꯔꯣ ꯌꯧꯕꯤꯔꯣ ꯂꯦꯡꯉꯣ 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 ꯏꯃꯥ ꯑꯩꯈꯣꯏ ꯄꯥꯕꯨꯡꯁꯦ ꯈꯔ ꯉꯥꯡꯉꯨꯗ ꯆꯍꯤ ꯃꯇꯥꯡꯁꯤꯗ ꯃꯥꯅ ꯅꯨꯡꯗꯥꯡꯋꯥꯏꯔꯝ ꯈꯨꯗꯤꯡꯒꯤ ꯆꯠꯊꯔꯤꯕ ꯊꯧꯑꯣꯡꯁꯦ ꯃꯤꯒꯤ ꯃꯃꯥꯡꯗ ꯑꯩ ꯏꯀꯥꯏꯝ ꯁꯤꯗꯣꯔꯦ ꯉꯥꯡꯉꯤꯕꯅꯤꯗ ꯏꯕꯦꯝꯃ ꯉꯥꯡꯗꯕꯒ ꯅꯠꯇꯦ ꯅꯪꯕꯨ ꯆꯥꯛ ꯂꯥꯝꯃꯕꯣ ꯏꯃꯥꯁꯨ ꯉꯁꯤꯗꯤ ꯈꯔ ꯊꯦꯡꯇꯣꯛꯈ꯭ꯔꯦ ꯑꯁ ꯆꯥꯛ ꯂꯥꯝꯕꯩ ꯋꯥ ꯅꯠꯇꯦ ꯍꯥꯏꯕꯅꯦ ꯉꯥꯎꯁꯤꯟꯅꯕ ꯅꯍꯥꯁꯤꯡꯅ ꯄꯇꯧ ꯇꯧꯕꯗꯧꯅ ꯑꯍꯜ ꯑꯁꯨꯛ ꯑꯣꯏꯔꯕ ꯃꯥꯅ ꯅꯨꯡꯇꯤ ꯅꯨꯃꯤꯠ ꯈꯨꯗꯤꯡꯒꯤ ꯇꯣꯛꯄ ꯌꯥꯗꯕꯒꯨꯝ ꯁꯤꯖꯤꯟꯅꯔꯤꯕ ꯌꯨꯁꯦ ꯌꯦꯡꯕꯗ ꯌꯥꯝ ꯋꯥꯔꯦ ꯍꯥꯏꯕ ꯄꯛꯇ꯭ꯔꯦ ꯍꯥꯏꯕꯅꯤꯗ ꯑꯣ ꯏꯕꯦꯝꯃꯣ ꯑꯍꯤꯡ ꯇꯨꯝꯕ ꯌꯥꯗꯦ ꯂꯨ ꯇꯣꯡꯆꯤꯛꯏ ꯍꯥꯏꯅꯦ ꯃꯤꯉꯣꯟꯗ ꯈꯠꯅꯕ ꯈꯣꯠꯅꯕ ꯍꯧꯗꯨꯅ ꯑꯀꯥꯏꯕ ꯄꯤꯔꯨꯕꯁꯨ ꯅꯠꯇꯕꯗꯨꯕꯨ ꯀꯩꯗꯧꯋꯦ ꯍꯥꯏꯒꯦ ꯊꯛꯆꯁꯅꯨ ꯌꯨ ꯊꯛꯑꯒꯕꯨ ꯑꯍꯤꯡ ꯇꯨꯝꯕ ꯌꯥꯏ ꯂꯨ ꯇꯣꯡ ꯆꯤꯛꯄ ꯐꯩ ꯍꯥꯏꯕ꯭ꯔꯥꯅꯦ ꯑꯗꯨ ꯑꯣꯏꯔꯗꯤ ꯗꯣꯛꯇꯔ ꯌꯦꯡꯗꯅ ꯍꯤꯗꯥꯛ ꯆꯥꯗ꯭ꯔꯁꯨ ꯌꯥꯔꯦꯅ ꯈꯟꯅ ꯈꯣꯠꯅꯕꯗꯨꯅ ꯃꯥꯅ ꯍꯧꯔꯨꯗ꯭ꯔꯁꯨ ꯃꯤꯅ ꯃꯥꯒꯤ ꯃꯑꯣꯡꯗꯨꯗ ꯁꯛꯇꯥ ꯅꯨꯡꯁꯤꯗꯗꯅ ꯐꯨꯕꯤꯔꯝꯃꯗꯤ ꯀꯝꯗꯧꯕ ꯑꯣ ꯑꯩꯈꯣꯏ ꯈꯪꯗ꯭ꯔꯦ ꯃꯆꯥꯅ ꯃꯔꯣꯜ ꯑꯃ ꯑꯩꯉꯣꯟꯗ ꯇꯛꯈꯠꯂꯤ ꯃꯄꯥꯅ ꯃꯔꯣꯜ ꯑꯃ ꯉꯥꯡꯅꯕ ꯌꯥꯗꯦ ꯂꯩꯀꯥꯏꯁꯤꯁꯨ ꯍꯦꯃꯟꯈ꯭ꯔꯦꯗ ꯌꯨꯝꯊꯣꯡ ꯈꯨꯗꯤꯡꯒꯤ ꯌꯨ ꯌꯣꯟꯕ ꯍꯥꯏꯕꯗꯣ ꯍꯦꯛ ꯌꯧꯏ ꯊꯥꯏꯅꯗꯤ ꯁꯨꯃꯥꯏꯅꯒ ꯌꯣꯜꯂꯝꯕ ꯅꯠꯇꯦ ꯃꯤꯉꯣꯟꯗ ꯇꯥꯏꯅꯔꯨꯅꯨ ꯏꯃꯥ ꯌꯣꯟꯅꯤꯡꯒꯩ ꯌꯣꯟꯖꯁꯅꯨ ꯃꯣꯏꯅ ꯆꯪꯉꯒ ꯊꯛꯄꯤꯔꯨꯗ꯭ꯔ ꯂꯣꯏꯔꯦ ꯅꯠꯇꯦ ꯄꯣꯠ ꯌꯣꯟꯕꯁꯤꯕꯨ ꯀꯅꯥꯝꯇ ꯆꯪꯗꯅ ꯂꯩꯔꯨꯗ꯭ꯔꯗꯤ ꯀꯌꯥꯝ ꯀꯨꯏꯅ ꯄꯣꯠꯐꯝꯗꯣ ꯐꯝꯗꯣꯏꯅꯣꯕ ꯍꯣꯏ ꯏꯕꯦꯝꯃ ꯅꯣꯏꯗꯤ ꯂꯥꯏꯔꯤꯛ ꯂꯥꯏꯁꯨ ꯍꯩꯔꯕꯅꯤꯅ ꯋꯥꯈꯜ ꯂꯧꯁꯤꯡꯁꯦ ꯂꯩꯔꯦꯅꯦ ꯅꯃꯥ ꯍꯣꯏꯗꯤ ꯎꯇꯨꯞ ꯋꯥꯇꯨꯞ ꯇꯥꯕꯗꯧꯅ ꯄꯪꯉꯦꯗꯣ ꯀꯩꯗꯧꯈ꯭ꯔꯕꯅꯣ ꯈꯪꯗ꯭ꯔꯦ ꯉꯁꯤꯗꯤ ꯅꯍꯥꯟꯈꯩ ꯍꯟꯖꯤꯜꯂꯛꯄ ꯃꯇꯝꯗꯒꯤ ꯊꯦꯡꯉꯤꯅ ꯍꯣꯏ ꯄꯥꯕꯨꯡ ꯅꯆꯥꯅꯨꯄꯤ ꯊꯥꯖꯁꯤꯕꯨ ꯀꯅꯥꯗ ꯁꯤꯟꯅꯕꯤꯔꯝꯒꯦ 이내야 ꯑꯩꯈꯣꯏ ꯂꯥꯛꯆꯔꯤꯍꯦ 이붕어 너희 라이라 쌍어 나올라 까클라오 이베마 타자 나봉생 라이에
ꯇꯥꯒꯣꯔꯣꯕ ꯍꯣꯏ ꯂꯥꯛꯄꯤꯔꯤ ꯏꯅꯦ ꯍꯧꯖꯤꯛꯄꯨ ꯀꯔꯤ ꯀꯃꯥꯏꯅ ꯍꯥꯏꯅꯔꯤꯒꯦ ꯇꯥꯒꯣꯔꯣꯕ ꯑꯩꯈꯣꯏ ꯄꯥꯕꯨꯡ ꯃꯊꯟꯗ ꯁꯤꯖꯕ ꯑꯣꯏꯔꯝꯒꯅꯤ ꯍꯥꯏꯁꯦ ꯑꯩ ꯍꯧꯖꯤꯛꯁꯨ ꯊꯥꯖꯕ ꯉꯝꯗ꯭ꯔꯤ ꯍꯧꯖꯤꯛꯄꯨ ꯄꯣꯁꯃꯣꯔꯇꯦꯝꯒꯤ ꯔꯤꯄꯣꯔꯠꯇꯨ ꯀꯔꯤ ꯍꯥꯏꯅ ꯍꯥꯏꯔꯤꯒꯦ ꯑꯗꯨꯕꯨꯗꯤ ꯌꯨ ꯉꯥꯎꯔꯒ ꯄꯨꯈꯤꯗ ꯀꯨꯝꯃꯨꯕꯗꯒꯤ ꯃꯊꯟꯗ ꯏꯔꯥꯡꯅꯗꯨꯅ ꯁꯤꯕ ꯑꯣꯏꯔꯝꯒꯅꯤ ꯁꯤꯅꯤꯅꯦ ꯑꯩꯈꯣꯏ ꯄꯥꯕꯨꯡꯅ ꯁꯤꯗ꯭ꯔꯤꯉꯩꯒꯤ ꯃꯃꯥꯡꯗ ꯌꯨ ꯊꯛꯈꯤꯕꯒꯤ ꯈꯨꯗꯝ ꯄꯣꯁꯃꯣꯔꯇꯦꯝ ꯔꯤꯄꯣꯔꯠꯇ ꯐꯪꯉꯦ ꯍꯥꯏꯌꯦ ꯊꯧꯗꯣꯛꯁꯤ ꯌꯥꯝ ꯆꯤꯡꯅꯅꯤꯡꯉꯥꯏ ꯑꯣꯏ ꯅꯨꯃꯤꯠꯇꯨꯒꯤ ꯅꯨꯃꯤꯗꯥꯡ ꯑꯊꯦꯡꯕ ꯐꯥꯎꯕ ꯁꯒꯦꯅ ꯇꯣꯡꯕ ꯒꯥꯔꯤꯗꯣ ꯂꯩꯀꯥꯏꯒꯤ ꯂꯩꯔꯛ ꯑꯆꯧꯕ ꯃꯆꯤꯟꯗ ꯈꯥꯝꯗꯨꯅ ꯂꯩꯕ ꯂꯩꯀꯥꯏꯒꯤ ꯃꯤꯌꯥꯝꯅ ꯎꯍꯧꯏ ꯅꯣꯡꯃ ꯑꯩꯉꯣꯟꯗ ꯁꯒꯦꯟꯅ ꯁꯤꯡꯅꯔꯛꯄꯒꯤ ꯋꯥꯐꯝ ꯑꯃꯁꯨ ꯂꯩ ꯅꯪꯒꯤ ꯈꯜꯂꯒ ꯉꯁꯤ ꯐꯥꯎꯕꯗ ꯅꯪꯒꯤ ꯄꯥꯎꯡ ꯇꯣꯃꯥꯟꯗꯣ ꯑꯩꯅ ꯃꯊ꯭ꯋꯥꯏ ꯀꯟꯕꯤꯗꯨꯅꯇ ꯂꯥꯛꯏꯅꯤ ꯅꯪ ꯑꯃꯗꯤ ꯅꯪꯒꯤ ꯏꯃꯨꯡ ꯃꯅꯨꯡꯅ ꯁꯒꯦꯟꯒ ꯃꯨꯛꯅꯅꯕ ꯄꯥꯡꯒꯜ ꯂꯩꯔꯕꯣ ꯅꯪ ꯁꯤꯃꯗꯤ ꯈꯪꯖꯜꯂꯨ ꯁꯒꯦꯟꯅ ꯁꯤꯡꯅꯕ ꯍꯧꯔꯛꯂꯕꯗꯤ ꯃꯪꯂꯥꯛꯅꯕꯒꯨꯝꯕ ꯊꯧꯗꯣꯛ ꯈꯔ ꯇꯣꯏꯅ ꯊꯣꯛꯂꯛꯑꯅꯤ ꯑꯈꯥꯛ ꯑꯔꯥꯎ ꯅꯪꯉꯅꯤ ꯑꯩꯈꯣꯏ ꯄꯥꯕꯨꯡꯗꯣ ꯌꯨ ꯊꯛꯆꯔꯕꯁꯨ ꯑꯁꯨꯛ ꯀꯨꯏꯕ ꯃꯇꯝꯁꯦ ꯅꯣꯡꯃꯇ ꯀꯥꯏꯗꯅ ꯌꯨꯝꯗ ꯃꯇꯝ ꯆꯥꯅ ꯍꯜꯂꯛꯏ ꯅꯨꯃꯤꯠꯇꯨꯗ ꯃꯥ ꯃꯇꯣꯝꯗ ꯄꯨꯈꯤ ꯀꯨꯝꯕꯒꯤ ꯃꯔꯝꯁꯨ ꯂꯩꯇꯦ ꯆꯨꯝꯃꯤ ꯊꯥꯖ ꯊꯧꯗꯣꯛꯁꯦ ꯌꯥꯝꯅ ꯆꯤꯡꯅꯅꯤꯡꯉꯥꯏꯗꯤ ꯑꯣꯏ ꯑꯗꯨꯕꯨ ꯍꯧꯖꯤꯛ ꯑꯩꯈꯣꯏꯅ ꯋꯥꯈꯠꯂꯨꯗꯣꯏꯁꯦ ꯀꯅꯥꯗꯅꯣ ꯊꯃꯣꯏꯁꯦ ꯌꯥꯝ ꯆꯥꯛꯏꯗ ꯄꯦꯟꯗꯕꯅ ꯄꯤꯛ ꯊꯜꯂꯤ ꯂꯥꯏꯔꯕꯤ ꯇꯨꯁꯣꯟ ꯃꯥꯁꯣꯟꯅ ꯍꯤꯡꯂꯤꯕꯤ ꯑꯩꯈꯣꯏꯒꯤ ꯋꯥꯀꯜ ꯈꯨꯀꯟ ꯄꯥꯡꯒꯟꯕꯒꯤ ꯇꯥꯏꯕꯪꯁꯤꯗ ꯀꯅꯥꯅ ꯇꯥꯕꯤꯒꯅꯤ ꯃꯤꯑꯣꯏ ꯑꯃꯈꯛꯇꯪꯗꯤ ꯂꯩ ꯑꯩꯈꯣꯏꯒꯤ ꯋꯥꯀꯠ ꯇꯥꯕꯤꯒꯗꯕ ꯑꯗꯨꯁꯨ ꯊꯥꯕꯜ ꯑꯗꯨꯕꯨ ꯃꯥꯗꯤ ꯑꯇꯨꯝꯕ ꯃꯩꯒꯤ ꯆꯤꯡ ꯍꯥꯏꯕꯗꯨ ꯑꯣꯏꯈ꯭ꯔꯦ ꯃꯥꯕꯨ ꯑꯃꯨꯛꯇꯪ ꯍꯧꯗꯣꯛꯄ ꯉꯝꯂꯕꯗꯤ ꯃꯤꯄꯨꯝ ꯈꯨꯗꯤꯡꯃꯛꯀꯤ ꯑꯆꯨꯝꯕ ꯋꯥꯌꯦꯜ ꯁꯣꯏꯗꯅ ꯂꯥꯛꯀꯅꯤ ꯈꯜꯂꯤ ꯋꯥꯍꯪꯁꯤꯒꯤ ꯄꯥꯎꯈꯨꯝ ꯄꯤꯔꯝꯗꯅ ꯅꯪ ꯆꯠꯈꯤꯕ ꯌꯥꯔꯣꯏ ꯇꯥꯊꯕꯜ ꯊꯥꯖꯒꯤ ꯄꯥꯕꯨꯡ ꯏꯄꯜ ꯇꯣꯃꯥꯟ ꯂꯩꯈꯤꯗ꯭ꯔꯦ ꯃꯤꯅꯗꯤ ꯃꯇꯣꯝꯇ ꯄꯨꯈ꯭ꯔꯤꯗ ꯏꯔꯥꯡꯅꯗꯨꯅ ꯁꯤꯖꯕꯅꯤ ꯍꯥꯏꯔꯕꯁꯨ ꯑꯩꯈꯣꯏꯒꯤ ꯊꯃꯣꯏꯁꯤꯅꯗꯤ ꯃꯗꯨ ꯌꯥꯅꯤꯡꯗ꯭ꯔꯤ ꯊꯧꯗꯣꯛꯁꯦ ꯁꯌꯦꯟ ꯃꯄꯥꯝꯆꯥꯒꯤ ꯈꯨꯠ ꯁꯨꯡꯁꯣꯏ ꯁꯣꯏꯗꯅ ꯌꯥꯎꯔꯝꯒꯅꯤ ꯇꯥꯊꯕꯜ ꯑꯩꯈꯣꯏ ꯄꯥꯡꯒꯜ ꯊꯣꯛꯇ꯭ꯔꯦ ꯂꯩꯀꯥꯏꯗꯨꯗ ꯑꯆꯨꯝ ꯃꯔꯥꯟ ꯊꯤꯕꯤꯅꯕ ꯃꯤꯑꯣꯏ ꯀꯅꯥꯁꯨ ꯂꯩꯇ꯭ꯔꯦ ꯅꯪ ꯑꯩꯈꯣꯏꯒ ꯂꯣꯏꯅꯅ ꯌꯨꯝꯗ ꯍꯜꯂꯁꯤ ꯄꯥꯕꯨꯡꯒꯤ ꯃꯤꯍꯥꯠꯀꯤ ꯑꯁꯦꯡꯕ ꯂꯪꯂꯥ ꯂꯪꯖꯤꯟ ꯑꯃꯐꯥꯎ ꯈꯪꯕ ꯉꯝꯗ꯭ꯔꯦ ꯃꯈꯣꯏꯒꯤ ꯃꯥꯌꯣꯛꯇ ꯑꯩꯈꯣꯏꯅ ꯀꯩꯁꯨ ꯇꯧꯕ ꯉꯝꯗꯦ ꯇꯥꯊꯕꯜ ꯑꯆꯧ ꯑꯁꯥꯡ ꯄꯨꯂꯤꯁꯀꯤ ꯃꯤꯑꯣꯏ ꯈꯨꯗꯤꯡꯃꯛ ꯃꯈꯣꯏꯒꯤ ꯃꯤꯆꯪ ꯑꯣꯏꯈ꯭ꯔꯦ ꯑꯩꯈꯣꯏ ꯂꯩꯀꯥꯏꯗꯣ ꯀꯅꯥꯁꯨ ꯆꯅꯤꯡ ꯇꯥꯅ ꯍꯤꯡꯕ ꯉꯝꯅꯗ꯭ꯔꯦ ꯀꯔꯤ ꯊꯣꯛꯂꯒꯗꯕ ꯑꯃꯠꯇ ꯈꯪꯗ꯭ꯔꯦ ꯇꯥꯊꯕꯜ ꯄꯥꯎꯈꯨꯝ ꯑꯃꯗꯤ ꯄꯤꯔꯝꯈꯣꯗꯅ ꯅꯪ ꯑꯩꯈꯣꯏꯕꯨ ꯃꯤꯔꯥꯏꯗꯨꯅ ꯆꯠꯄ ꯉꯝꯃꯗ꯭ꯔꯣ ꯅꯪꯒꯤ ꯊꯃꯣꯏꯗꯨꯕꯨ ꯅꯨꯡ ꯑꯣꯜꯂꯕ꯭ꯔꯕ ꯅꯪꯉꯣꯟꯗ ꯃꯤꯅꯨꯡꯁꯤ ꯍꯥꯏꯕꯗꯣ ꯃꯆꯦꯠ ꯑꯝꯇ ꯌꯥꯎꯗ꯭ꯔꯕꯣ ꯇꯥꯊꯕꯜ ꯇꯥꯊꯕꯜ ꯇꯣꯂꯕꯤ ꯑꯩꯒꯤ ꯏꯇꯦꯡ ꯄꯥꯡꯕꯤꯒꯅꯤ ꯈꯟꯗꯨꯅ ꯌꯥꯝ ꯊꯥꯖꯅ ꯅꯪꯒꯤ ꯅꯅꯥꯛꯇ ꯂꯥꯛꯈꯤꯕꯅꯤ ꯅꯪꯅ ꯑꯩꯒꯤ ꯋꯥꯀꯠꯄꯨ ꯃꯤꯔꯥꯏꯗꯨꯅ ꯑꯩꯒꯤ ꯊꯃꯣꯏꯕꯨ ꯃꯆꯦꯠ ꯇꯥꯅ ꯊꯨꯒꯥꯏꯕꯤꯔꯝꯕ ꯃꯁꯤꯒꯤ ꯃꯍꯩꯗꯤ ꯅꯪ ꯅꯣꯡꯃ ꯁꯣꯏꯗꯅ ꯅꯤꯡꯉꯝꯗꯕ ꯂꯥꯛꯈꯤꯅꯤꯀꯣ ꯀꯌꯥꯝ ꯀꯨꯏꯅ ꯉꯥꯏꯈꯤꯗꯣꯏꯅꯣ ꯊꯦꯡꯉꯦꯗ ꯂꯥꯛꯑꯅꯤ ꯀꯩꯗꯧꯔꯒꯦ ꯉꯥꯏꯌꯨ ꯑꯗꯣ ꯂꯥꯛꯇꯤ ꯂꯥꯛꯑꯅꯦꯕꯨ ꯃꯥ ꯂꯥꯛꯑꯒ ꯀꯩꯅꯣ ꯅꯪ ꯊꯦꯝꯗꯣꯏꯁꯦ ꯃꯥꯅ ꯅꯪꯉꯣꯟꯗ ꯁꯣꯏꯗꯅ ꯌꯥꯔꯛꯀꯅꯤ ꯍꯥꯏꯕꯒꯤ ꯒꯥꯔꯦꯟꯇꯤ ꯂꯩꯔꯕꯣ ꯌꯦꯡ ꯇꯥꯔꯦꯗꯅ ꯐꯖꯅ ꯍꯥꯏꯖꯤꯟ ꯅꯣꯟꯖꯔꯒ ꯌꯥꯗ꯭ꯔꯒ ꯐꯥ ꯇꯥꯔꯦꯗꯅ ꯑꯗꯣ ꯏꯇꯥꯎ ꯃꯌꯥꯝ ꯅꯨꯡꯁꯤꯇꯣꯝꯕꯤꯗ ꯀꯥꯔꯟ ꯇꯥꯔꯛꯀꯅꯨꯀꯣ ꯃꯥꯗꯤꯅꯦ ꯑꯩꯒꯤ ꯑꯃ ꯂꯣꯏꯅꯔꯛꯀꯅꯤ ꯑꯗꯨꯅ ꯅꯈꯣꯏꯗ ꯑꯣꯐꯔ
ꯌꯥꯔꯦꯀꯣ ꯑꯗꯣ ꯏꯇꯥꯎ ꯆꯦꯛꯇꯤ ꯆꯦꯛꯁꯤꯟꯁꯤꯀꯣ ꯑꯩꯈꯣꯏ ꯃꯌꯥꯝ ꯆꯦꯛꯁꯤꯟꯁꯤ ꯃꯕꯨꯡ ꯊꯥꯕꯜꯗꯣ ꯃꯆꯤꯡ ꯃꯆꯣꯟ ꯑꯃ ꯏꯅꯥꯏ ꯅꯥꯏꯗꯅ ꯑꯩꯗꯤ ꯌꯥꯝ ꯍꯩꯅꯗꯦ ꯊꯥꯕꯜ ꯍꯦꯛ ꯍꯥꯏꯔꯨꯔꯒ ꯊꯥꯕꯜ ꯅꯨꯃꯤꯗꯥꯡ ꯊꯣꯛꯄ ꯊꯥꯕꯜ ꯌꯦꯡꯅꯤꯡꯗꯦꯅꯦ ꯏꯇꯥꯎꯁꯦꯟ ꯀꯤꯗꯨꯅ ꯂꯣꯠꯈ꯭ꯔꯕ ꯃꯥꯕꯨ ꯀꯤꯗꯣꯏꯅꯣ ꯏꯇꯥꯎ ꯂꯥꯛꯑꯦꯍꯦ ꯂꯥꯛꯏꯅꯦ ꯅꯨꯡꯁꯤ ꯇꯣꯝꯕꯤꯁꯤꯅ ꯅꯪꯒꯤ ꯊꯋꯥꯏ ꯑꯗꯨꯒ ꯑꯣꯐꯔꯁꯤꯅ ꯑꯩꯈꯣꯏ ꯃꯌꯥꯝꯒꯤ ꯀꯩꯒꯤ ꯍꯥ ꯑꯁ ꯃꯣꯏ ꯀꯥꯡꯕꯨꯁꯦ ꯑꯃꯨꯛ ꯂꯩꯔꯝꯃꯤ ꯑꯩ ꯌꯥꯝ ꯍꯩꯅꯗꯦ ꯍꯥꯏꯕ ꯂꯩꯖꯅꯨ ꯂꯥꯛꯑꯣ ꯃꯣꯏꯅ ꯀꯩꯗꯧ ꯉꯝꯗꯣꯏꯅꯣ ꯉꯥꯏꯈꯣ ꯍꯥꯏ ꯅꯨꯡꯁꯤ ꯇꯣꯝꯕꯤ ꯀꯥꯏ ꯆꯠꯂꯨꯏꯅꯣ ꯐꯖꯩꯀꯣ ꯉꯁꯤꯗꯤ ꯁꯥꯊꯤꯟ ꯅꯥꯞꯄꯤꯍꯦ ꯃꯌꯥꯝ ꯐꯖꯗ꯭ꯔꯣ ꯐꯖꯩꯅꯦ ꯄꯥꯝꯕ ꯏꯇꯥꯎꯕꯨ ꯀꯥꯎꯕꯅꯤꯍꯦ ꯁꯨꯝꯗꯧꯕ ꯅꯨꯡꯁꯤ ꯇꯣꯝꯕꯤ ꯑꯩꯈꯣꯏ ꯃꯔꯨꯞꯁꯤꯅ ꯁꯣꯝꯁꯦ ꯇꯁꯦꯡꯅ ꯉꯥꯎꯕ ꯇꯁꯦꯡꯅ ꯅꯨꯡꯁꯤꯕ ꯌꯥꯊꯣꯛꯈ꯭ꯔꯕ ꯀꯩꯕ ꯍꯧꯖꯤꯛꯀꯤꯗꯣ ꯂꯩꯀꯥꯏꯒꯤ ꯅꯆꯟꯅꯆꯦꯗ ꯑꯗꯨꯒꯨꯝꯕ ꯃꯤꯌꯦꯡ ꯌꯦꯡꯉꯤꯗꯣ ꯀꯩꯒꯤꯅꯣ ꯇꯨꯀꯠꯆꯩꯌꯦ ꯌꯥꯔꯦ ꯇꯣꯛꯑꯣꯕ ꯀꯔꯤꯕ ꯆꯥꯎꯈꯠꯇꯕ ꯑꯩꯈꯣꯏ ꯀꯔꯤꯁꯨ ꯈꯪꯗꯦ ꯅꯨꯡꯁꯤꯔꯗꯤ ꯅꯨꯡꯁꯤꯔꯦ ꯄꯥꯝꯃꯗꯤ ꯄꯥꯝꯃꯦ ꯀꯝꯗꯧꯁꯦꯕ ꯍꯥ ꯀꯝꯗꯧꯁꯦ ꯍꯥꯏꯅꯣ ꯑꯗꯨ ꯑꯣꯏꯔꯗꯤ ꯑꯁ ꯆꯠꯁꯤ ꯂꯥꯛꯑꯣ ꯇꯥꯎ ꯑꯩ ꯈꯜꯂꯨ ꯑꯩꯒꯤ ꯄꯥꯝꯕ ꯀꯩꯔꯦꯟ ꯀꯩꯖꯥꯎꯅꯤ ꯈꯟ ꯁꯥꯗꯨꯝ ꯃꯇꯨꯝ ꯄꯤꯖꯗꯨꯅ ꯌꯣꯛꯇꯅ ꯊꯥꯛꯇꯅ ꯊꯝꯂꯛꯄ ꯑꯩꯒꯤ ꯀꯩꯔꯦꯟ ꯀꯩꯖꯥꯎ ꯉꯔꯥꯡ ꯀꯩꯁꯨ ꯂꯩꯇꯕ ꯅꯨꯄꯤ ꯃꯆꯥ ꯑꯃꯒꯤ ꯃꯈꯨꯠꯇ ꯃꯥꯏꯊꯤꯕ ꯅꯪꯂꯕ ꯅꯨꯡꯉꯥꯏ ꯇꯥꯕꯗ ꯅꯨꯡꯉꯥꯏ ꯅꯨꯄꯤ ꯃꯆꯥꯁꯤꯡꯗꯨꯅ ꯑꯩꯈꯣꯏ ꯀꯅꯥꯅꯣ ꯃꯁꯛ ꯈꯪꯗꯗꯅ ꯁꯨꯝ ꯏꯆꯝ ꯆꯝꯅ ꯅꯊꯤꯕꯣꯡ ꯄꯥꯟꯗꯕ ꯑꯩꯒꯤ ꯃꯥꯏꯁꯨ ꯀꯔꯤꯝꯇ ꯌꯦꯡꯗꯕ ꯂꯩꯀꯥꯏ ꯃꯤꯌꯥꯝꯗꯨꯅ ꯄꯥꯎꯁꯤ ꯇꯥꯔꯒ ꯑꯩꯕꯨ ꯀꯩꯅꯦ ꯈꯟꯒꯅꯤ ꯃꯤ ꯃꯁꯛ ꯈꯪꯗꯕ ꯍꯧꯖꯤꯛꯀꯤ ꯃꯇꯝꯁꯤꯗ ꯅꯨꯄꯤꯗ ꯈꯨꯠ ꯊꯥꯕ ꯀꯔꯤ ꯃꯤꯅꯥꯏ ꯃꯆꯥ ꯀꯔꯤꯕꯅꯣ ꯍꯧꯖꯤꯛꯀꯤꯗꯣ ꯍꯧꯖꯤꯛꯀꯤ ꯃꯇꯝꯗ ꯅꯨꯄꯤꯗ ꯈꯨꯠ ꯊꯥꯕ ꯃꯌꯥꯝꯁꯤ ꯅꯣꯏꯅ ꯆꯠꯂꯣ ꯅꯣꯏꯅ ꯆꯦꯔꯣ ꯁꯒꯦꯟꯒꯤ ꯃꯥꯏ ꯆꯣꯞꯅꯕ ꯇꯧꯔꯛꯄ ꯈꯨꯗꯤꯡꯃꯛ ꯁꯒꯦꯟꯕꯨ ꯁꯤꯡꯅꯕ ꯈꯨꯗꯤꯡꯃꯛ ꯅꯨꯄꯤ ꯈꯪꯗꯦ ꯅꯨꯄꯥ ꯈꯪꯗꯦ ꯂꯦꯝꯅ ꯈꯛ ꯊꯥꯕ ꯌꯥꯔꯣꯏ ꯁꯤ ꯅꯣꯏ ꯀꯥꯎꯔꯕꯣ ꯍꯥ ꯁꯤ ꯅꯣꯏ ꯀꯥꯎꯔꯕꯕ ꯑꯩꯈꯣꯏ ꯀꯥꯎꯖꯗꯦ ꯑꯩ ꯌꯥꯎꯖꯗꯦ ꯑꯩ ꯉꯁꯥꯏ ꯆꯤꯡꯊꯣꯛꯀꯅꯤ ꯍꯥꯏꯔꯕꯅꯦ ꯑꯩ ꯅꯪꯁꯤꯂꯣ ꯅꯠꯇꯦ ꯅꯪꯒꯤ ꯅꯈꯥꯗ ꯂꯩꯔꯤꯕ ꯑꯉꯥꯡꯁꯤꯡꯁꯤꯒꯤ ꯃꯃꯥꯡꯗ ꯅꯃꯥꯏꯗꯣ ꯀꯩꯝꯇ ꯏꯀꯥꯏꯗ꯭ꯔꯣ ꯍꯥ ꯅꯪ ꯅꯃꯥꯏꯗ ꯀꯩꯝꯇ ꯏꯀꯥꯏꯕ ꯈꯪꯗ꯭ꯔꯕꯣ ꯉꯥꯏꯈꯣ ꯊꯕꯛꯁꯦ ꯑꯩ ꯄꯥꯡꯊꯣꯛ ꯍꯥꯏꯕ꯭ꯔꯥ ꯅꯪ ꯄꯥꯡꯊꯣꯛꯀꯦ ꯍꯥꯏꯕ꯭ꯔꯥ ꯍꯥ ꯊꯕꯛꯁꯦ ꯑꯩ ꯄꯥꯡꯊꯣꯛꯑꯕ꯭ꯔꯥ ꯅꯪ ꯄꯥꯡꯊꯣꯛꯀꯦ ꯍꯥꯏꯕ꯭ꯔꯥ ꯏꯇꯥꯎ ꯑꯩ ꯁꯣꯏꯗꯅ ꯄꯥꯡꯊꯣꯛꯆꯔꯒꯦ ꯑꯗꯨ ꯏꯇꯥꯎ ꯃꯇꯝ ꯈꯔꯗꯤ ꯄꯤꯕꯤꯌꯨ ꯑꯩ ꯁꯣꯏꯗꯅ ꯄꯤꯒꯅꯤ ꯈꯪꯗꯦ ꯑꯩ ꯅꯨꯡꯉꯥꯏꯕ ꯄꯥꯎ ꯇꯥꯜꯂꯣ ꯑꯩ ꯅꯨꯡꯉꯥꯏꯕ ꯄꯥꯎ ꯇꯥꯜꯂꯣ ꯑꯩ ꯅꯨꯡꯉꯥꯏꯕ ꯄꯥꯎ ꯇꯥꯜꯂꯣ ꯑꯗꯣ ꯑꯩ ꯂꯩꯍꯧꯔꯒꯦ ꯍꯌꯦꯡꯗꯤ ꯉꯟꯇꯥ ꯊꯣꯛꯂꯛꯎꯀꯣ ꯑꯗꯣ ꯅꯍꯥꯟꯁꯨ ꯈꯥꯕꯨ ꯍꯣꯏ ꯄꯥꯔꯇꯤ ꯂꯩꯔꯝꯃꯤ ꯅꯪꯅ ꯊꯟꯗ ꯆꯠꯄ ꯅꯨꯡꯉꯥꯏꯒꯗ꯭ꯔꯣ ꯑꯁ ꯃꯥꯅ ꯀꯩꯗꯧꯗꯣꯏꯕ ꯌꯥꯔꯦ ꯏꯕꯦꯝꯃ ꯅꯪꯒꯤ ꯈꯨꯄꯥꯛꯀꯤ ꯆꯩꯅꯥꯗꯣ ꯃꯣꯏ ꯀꯩꯁꯨ ꯀꯥꯎꯔꯝꯒꯤꯔꯣꯏ ꯐꯔꯦꯅꯦ ꯑꯗꯨꯗꯤ ꯑꯩ ꯂꯩꯍꯧꯔꯒꯦꯀꯣ ꯑꯩꯁꯨ ꯆꯠꯂꯨꯈꯤꯒꯦꯀꯣ ꯍꯣꯏ ꯐꯖꯅ ꯆꯠꯂꯨꯀꯣ
하이브니 그래도르게 하이브니 셰 따요 셰 아무것도 잡고시 셰 따요 그래도르게 하이브니 마다네 또 와크다나 봐요 사기해라 이거다. 그래 사기해라 사기는 강무라 사기해라 이거다. 이사다 사기해라 그리 하이라 이노 ꯑꯩꯅ ꯏꯝꯕꯣꯏꯗꯔꯤ ꯁꯦꯟꯇꯔꯗ ꯍꯜꯂꯛꯄꯗ ꯁꯍꯦꯟ ꯃꯃꯥꯟꯅꯕꯁꯤꯡꯒ ꯂꯣꯏꯅꯔꯒ ꯑꯩꯕꯨ ꯐꯥꯔ ꯄꯨꯒꯦ ꯍꯣꯠꯅꯔꯤꯅꯤꯅꯦ ꯑꯩꯁꯨ ꯑꯗꯨꯗ ꯁꯥꯎꯅꯤꯡꯗꯅ ꯇꯥꯃꯣ ꯇꯥꯟꯊꯣꯛꯀꯅꯤ ꯍꯥꯏꯔꯨꯕꯅꯦ ꯑꯗꯨꯗ ꯃꯈꯣꯏ ꯃꯌꯥꯝ ꯆꯪꯗꯅ ꯑꯩꯕꯨ ꯐꯥꯅꯤꯅ ꯇꯥꯟꯅꯔꯛꯏꯅꯦ ꯕꯥꯕꯨ 그래 그야도 시키더니 이사다 그야도 시 그야도 오셨더니 맞아노는 시 이사다 말하게 독도리바 그야도 오셨더리바 빨래시디 또 막 한 거에 들어도 ꯃꯁꯤ ꯄꯨꯝꯅꯃꯛꯁꯦ ꯄꯥꯕꯨꯡꯅ ꯂꯣꯏ ꯊꯣꯛꯍꯟꯕ ꯉꯥꯛꯇꯅꯦ ꯀꯩꯅꯣꯅ ꯍꯥꯏꯗꯨꯕꯣ ꯉꯁꯤ ꯇꯥꯃꯣꯁꯤꯅ ꯌꯨꯝꯗ ꯂꯩꯔꯝꯃꯕꯗꯤ ꯃꯃꯤꯠꯅ ꯍꯪꯒꯅꯐꯥꯎ ꯌꯦꯡꯕ ꯉꯝꯃꯝꯃꯣꯏꯗꯕꯅꯦ ꯍꯦ ꯃꯥꯒꯤ ꯋꯥ ꯄꯜꯂꯛꯀꯅꯨ ꯃꯥ ꯑꯩꯒꯤ ꯏꯆꯥ ꯅꯠꯇꯦ ꯄꯥꯕꯨꯡꯅ ꯇꯥꯃꯣꯕꯨ ꯏꯆꯥ ꯅꯠꯇꯦ ꯍꯥꯏꯔꯕꯁꯨ ꯂꯩꯁꯥꯕꯤ ꯑꯩꯕꯨ ꯄꯥꯕꯨꯡꯅ ꯀꯌꯥꯝ ꯀꯨꯏꯅ ꯉꯥꯛ ꯁꯦꯜꯂꯩ ꯉꯝꯗꯣꯏꯅꯣ ꯆꯠꯂꯝꯗꯥꯏ ꯃꯇꯝꯗ ꯇꯥꯃꯣꯅ ꯍꯥꯏꯔꯝꯕꯁꯤꯡ ꯉꯁꯤꯗꯤ ꯀꯌꯥꯗ ꯆꯨꯝꯈ꯭ꯔꯕꯅꯣ ꯄꯥꯕꯨꯡ ꯂꯩꯀꯥꯏꯁꯤꯒꯤ ꯃꯤꯑꯣꯠ ꯃꯤꯅꯩ ꯅꯣꯡꯃ ꯅꯣꯡꯃꯒꯤ ꯍꯦꯟꯖꯜꯂꯛꯀꯅꯤ ꯄꯥꯕꯨꯡ 이마 ꯑꯩ ꯆꯠꯂꯨꯈꯤꯒꯦ ꯍꯣꯏ ꯍꯣꯏ ꯆꯠꯂꯨꯔꯣ ꯌꯦꯡꯉꯣꯏ ꯂꯝꯕꯤ ꯂꯝꯈꯥꯡ ꯆꯠꯄꯗꯣ ꯃꯨꯟꯅ ꯌꯦꯡꯉꯒ ꯆꯠꯂꯨꯀꯣ ꯏꯕꯦꯝꯃ ꯏꯃꯥ ꯃꯪꯍꯥ ꯌꯥꯝꯅ ꯅꯨꯡꯉꯥꯏꯇꯦ ꯅꯈꯣꯏꯒꯤ ꯁꯛꯍꯦꯟ ꯍꯥꯏꯕꯔ ꯀꯔꯤꯅꯣ ꯃꯈꯣꯏꯒꯤ ꯀꯥꯡꯕꯨꯗꯨꯅ ꯅꯍꯥꯟꯁꯨ ꯀꯔꯤꯅꯣ ꯇꯧꯏ ꯍꯥꯏꯕꯗꯥꯏꯅꯦ ꯌꯦꯡꯉꯣꯏ ꯃꯈꯣꯏꯒꯤ ꯄꯥꯔꯇꯤꯗꯨ ꯎꯔꯕꯗꯤꯅꯦ ꯗꯨꯀꯥꯟꯅꯤ ꯈꯪꯗꯦ ꯂꯩꯔꯛꯅꯤ ꯈꯪꯗꯦ ꯂꯩꯁꯤꯜꯂꯒ ꯍꯦꯛꯇ ꯂꯩꯌꯨꯀꯣ ꯏꯕꯦꯝꯃ ꯆꯠꯂꯣ ꯆꯠꯂꯣ ꯄꯪꯊꯦꯡ ꯊꯦꯡꯅ ꯍꯜꯂꯛꯀꯅꯨꯀꯣ 아니네 또 나한테 난 토끼 나시디 난 토를 검지고 소비하다 보네 ꯀꯅꯥꯒꯤ ꯃꯆꯥꯅꯣꯅꯦ ꯃꯃꯥꯏꯒꯁꯦ ꯍꯥꯡꯇꯣꯛꯑꯒ ꯌꯦꯡꯁꯤꯅꯦ ꯑꯃꯨꯛꯇ ꯂꯩꯁꯥꯕꯤ ꯃꯥꯜꯂꯤꯅꯦ ꯁꯤꯗꯤ ꯅꯨꯡꯁꯤ ꯃꯈꯥ ꯂꯩꯀꯥꯏꯒꯤ ꯑꯍꯣꯡꯖꯥꯎꯒꯤ ꯃꯆꯥꯅꯨꯄꯤꯗꯨ ꯅꯠꯇ꯭ꯔꯣ 그리노 사람 잡으려면 맞다와지고 자또미 미할 빠신도 받아가라 자꾸 이베마 마마 그리노 이러시게나 아무것도 고마워 자또미
kanagidamakmo hingliba ponsise kanagidamakmo balefam khangda bantum laitrama aigi punshini musiraba thaumai mangalgum hingli ngasisu thamoi se kaina musiraba thaumai mangalgum hingli ngasisu thamoi se kaina Sira sikra sira khalli gai ningsing lagle na hona na hau krawari si mafam khang drama mahau yau drama aigi ma mogli Nare mai kai ngaure lambi oh shom libar la libar aigi khong tha lamuk nare mai kai ngaure lambi shom libar la libar aigi khong tha Loina kari oina ngairam gani laibab na kari oina tamlam gani mamsila laba numitarama aige punshine lambi sibu Kadum da notsat kataba Kong thang sibu Katay da not hang kataba Mapana phanamak lalaba sumachagi mpham da lale haiba waise haidamdaba adabu ngasidi ipa nangina pham da lale ne he thabal ipa nangina pham da mai thire ne he tamamada isana haikhiba singdo ipa ne ilamlabadi ngasi thokliba thodok sing ase thoklamdaba su yai thabal nang nebu ek poksabi namana te khandul nungsiba watlambadi adubu Imana di nangbu apok paisana te khanduna tathi tawina tawkhiba kari sulaiti haina imana khal Tathabat tanja sioro phauda nungna saba saktam amagum nangna tumina leptuna lerabadi tunglam chatki miyoi singna nangbu pangdaba miyoi bige pukchen chendaba miyoi ni soidana haina khini Tathabat akoi karigumba kharadi tawbu pame achumbagidama maduda akoisu nangina tung ingani Ain shagi wajabada yengdura tungda tholakadaba miyamgi kanabasing ado ningthina khantaba ngamawdre isagi puningda haurakpa
ꯑꯆꯨꯝꯕꯒꯤ ꯏꯊꯛ ꯏꯄꯣꯝ ꯁꯤꯡꯂꯤ ꯅꯥꯎꯔꯤ ꯋꯥꯈꯜ ꯂꯧꯁꯤꯡ ꯄꯨꯝꯅꯃꯛ ꯑꯗꯣ ꯃꯄꯥ ꯑꯃꯒꯤ ꯍꯛꯅꯤ ꯈꯟꯗꯨꯅ ꯅꯪꯕꯨ ꯏꯄꯥꯅ ꯁꯝꯕꯜ ꯑꯃꯅ ꯈꯥꯖꯤꯟꯗꯨꯅ ꯊꯝꯂꯨꯔꯦ ꯅꯪꯉꯣꯟꯗ ꯐꯥꯖꯤꯟ ꯄꯨꯟꯁꯤꯟꯗꯨꯅ ꯊꯝꯂꯝꯕ ꯁꯝꯕꯜ ꯑꯁꯦ ꯉꯁꯤꯗꯤ 이콧먹나 시도옥라버니 이샤부 수해는 가만 닝다버드기 난게 숨모 와클로라마디 타오나부 남신누나 탐나부 호나루바 고딩막도 ngasi디 아마다 각드는 타독라버니 하우직디 이자 나닝 땀로 난 나닝 땀로 타발 करीगनो पाबुन इसाने साबु आराम बताने बोना जरी दुबो पाबुन की वकलो न जाने खंगे मिपु खुदी मुन न सुखंगे हुजिति न चाथा बलिंगी पाबु मियोट मिने की साबु खुदी मक न चाने मायो न किने इमा न चाबुला न खन बिखनो इमा न माइथोंग दो पंगम द्रबसु ꯅꯨꯡꯗ ꯇꯥꯔꯤꯕ ꯅꯆꯥꯕꯨ ꯅꯨꯡꯁꯤꯕꯒꯤ ꯃꯃꯤ ꯑꯗꯨꯗꯤ ꯅꯆꯥ ꯎꯕ ꯉꯝꯃꯤ ꯏꯃꯥꯒꯤ ꯌꯥꯊꯪ ꯂꯩꯈꯥ ꯇꯥꯟꯖꯔꯣꯏ ꯑꯩ ꯏꯆꯜꯒꯤ ꯂꯃꯟ ꯁꯣꯏꯗꯅ ꯁꯤꯡꯒꯅꯤ ꯁꯣꯏꯗꯅ ꯁꯤꯡꯒꯅꯤ ꯑꯣ ꯌꯥꯏ ꯌꯥꯅꯤꯅꯦ ꯑꯩ ꯍꯌꯦꯡ ꯁꯣꯏꯗꯅ ꯇꯧꯔꯛꯀꯦ ꯏꯇꯥꯎ ꯍꯟꯇꯛ ꯑꯩꯅ ꯇꯧꯔꯤꯕ ꯊꯕꯛꯁꯤ ꯃꯤ ꯈꯪꯅꯔꯗꯤ ꯀꯃꯥꯏ ꯇꯧꯅꯤ ꯑꯁ ꯅꯪꯁꯤꯃ ꯑꯗꯨꯗ ꯍꯥꯏ ꯂꯩꯍꯦ ꯅꯪꯒꯤꯗꯃꯛꯇ ꯑꯩ ꯂꯩꯁꯤꯗꯤ ꯑꯩ ꯁꯤꯕꯨ ꯀꯔꯤꯅ ꯍꯥꯏꯅ ꯈꯜꯂꯨꯔꯒꯦ ꯑꯩ ꯁꯤ ꯀꯔꯤ ꯍꯥꯏꯅ ꯈꯜꯂꯨꯔꯒꯦꯕ ꯅꯪꯁꯤꯗꯤ ꯑꯗꯨꯗ ꯍꯥꯏ ꯂꯩꯍꯦ ꯅꯪꯒꯤꯗꯃꯛꯇ ꯑꯩꯈꯣꯏ ꯑꯁꯨꯛ ꯌꯥꯝ ꯂꯩꯔꯤꯁꯤꯗꯤ ꯏꯇꯥꯎ ꯑꯗꯨꯒꯤꯗꯃꯛꯇ ꯀꯔꯤꯝ ꯈꯜꯂꯨꯅꯨ ꯏꯇꯥꯎ ꯁꯦ ꯅꯣꯏ ꯑꯁꯨꯛ ꯆꯥꯎꯅ ꯑꯩꯈꯣꯏ ꯃꯌꯥꯝ ꯂꯩꯔꯤꯁꯤꯗꯤ ꯑꯗꯨꯗ ꯁꯨꯝ ꯈꯜ ꯂꯩꯌꯦ ꯑꯁ ꯅꯪꯁꯤꯗꯤ ꯅꯨꯄꯥ ꯌꯥꯝ ꯃꯥꯟꯗꯦ ꯄꯪꯈꯟ ꯈꯟꯖꯜꯂꯨꯅꯨꯗ ꯑꯁ ꯈꯪꯗ꯭ꯔꯦꯗ ꯏꯇꯥꯎ ꯃꯪꯍꯥꯒꯁꯤ ꯏꯅꯨꯡ ꯅꯨꯡꯉꯥꯏꯇꯦ ꯅꯨꯄꯤꯗꯣ ꯑꯗꯨꯝ ꯎꯗꯨꯅꯇ ꯂꯩ ꯐꯔꯦ ꯇꯣꯛꯑꯣ ꯌꯥꯔꯁꯤ ꯅꯪ ꯁꯨꯝꯇ ꯈꯜꯂꯨꯅꯦ ꯃꯥꯒꯤꯗꯃꯛꯇ ꯀꯅꯥ ꯆꯣꯡꯊꯣꯛꯄꯤꯅꯕ ꯂꯩꯔꯤꯒꯦ ꯃꯕꯨꯡ ꯑꯃ ꯂꯩꯕꯗꯨꯁꯨ ꯑꯩ ꯀꯤꯕꯗꯒꯤ ꯀꯅꯥꯝꯇ ꯎꯗꯕ ꯃꯐꯝꯗ ꯆꯦꯟꯈ꯭ꯔꯗꯅ ꯑꯩ ꯃꯗꯨꯒꯤꯗꯃꯛꯇ ꯀꯩꯝ ꯈꯜꯂꯨꯅꯨꯁꯦ ꯅꯪꯒꯤꯗꯃꯛ ꯑꯩ ꯂꯩꯁꯤꯗꯤ ꯑꯗꯨꯒ ꯅꯣꯏꯁꯨ ꯇꯥꯕ꯭ꯔꯥ ꯋꯥꯔꯤꯁꯦ ꯀꯅꯥꯝꯇ ꯈꯟꯕ ꯌꯥꯔꯣꯏ ꯅꯥꯀꯣꯡ ꯑꯅꯤ ꯁꯨꯔꯛꯂꯕ ꯑꯩꯕꯨ ꯐꯠꯇꯦ ꯍꯥꯏꯒꯅꯨ ꯐꯔꯦ ꯑꯗꯣ ꯃꯇꯝꯁꯦ ꯑꯥ ꯌꯧꯔꯦ ꯅꯪꯁꯨ ꯌꯨꯝ ꯌꯧꯅꯕ ꯇꯧꯔꯣ ꯑꯩꯈꯣꯏꯁꯨ ꯆꯠꯅꯕ ꯇꯧꯔꯒꯦꯀꯣ ꯅꯪ ꯑꯩꯉꯣꯟꯗ ꯀꯣꯜ ꯇꯧꯔꯣ ꯍꯣꯏ ꯐꯔꯦ ꯆꯠꯁꯣ ꯂꯥꯛꯑꯣ ꯆꯠꯁꯤ ꯂꯥꯛꯑꯣ 그나저나 여빈이네 동당하지도 못한다 맛이 딴자지 먹어야 돼 아이, 다발. 넌 왜 그렇게 되는 거야, 그러다니? 아두가 ngasi나 나 콩통나 나 사귄 놈 티벨라.
ꯅꯀꯣꯛꯁꯤꯡꯗꯣ ꯃꯨꯟꯅ ꯈꯜꯂꯨ ꯑꯩꯁꯦ ꯃꯤꯅ ꯂꯥꯛꯆꯕ ꯌꯥꯕ ꯃꯤ ꯅꯠꯇꯦꯅꯦ ꯅꯣꯏ ꯑꯗꯨ ꯈꯪꯉꯨ ꯅꯠꯇ꯭ꯔꯣ ꯈꯥꯕ ꯍꯥꯠꯄ ꯃꯤꯁꯛꯇꯣ ꯉꯁꯤ ꯅꯣꯡ ꯅꯤꯅꯤꯁꯤꯒꯤ ꯃꯅꯨꯡꯗꯅꯦ ꯄꯨꯊꯣꯛꯀꯗꯕꯅꯤ ꯀꯔꯤꯒꯨꯝꯕ ꯃꯁꯤ ꯄꯨꯊꯣꯛꯄ ꯉꯝꯗ꯭ꯔꯕ ꯑꯩꯁꯦ ꯀꯅꯥꯅꯣ ꯁꯤ ꯅꯣꯏ ꯈꯪꯉꯝ ꯅꯠꯇ꯭ꯔꯣ ꯑꯩꯁꯦ ꯀꯅꯥꯅꯣ ꯈꯪꯉꯦꯗꯅ ꯄꯥꯕꯨꯡ ꯑꯩꯈꯣꯏ ꯄꯥꯕꯨꯡ ꯃꯤ ꯃꯁꯛ ꯈꯪꯉꯦ ꯍꯥ ꯀꯅꯥꯅꯣ ꯍꯥꯏꯌꯨꯅꯦ ꯄꯥꯕꯨꯡ ꯊꯥꯕꯜꯅꯤ ꯄꯥꯕꯨꯡ ꯀꯔꯤ ꯑꯇꯣ ꯀꯔꯝꯅ 시ꯈ꯭ꯔꯕ꯭ꯔꯥ ꯆꯪꯈ꯭ꯔꯕ꯭ꯔꯥ ꯃꯊꯣꯡ ꯃꯔꯝ ꯈꯪꯗꯅ ꯑꯗꯨ ꯀꯨꯏꯅ ꯃꯥꯡꯈ꯭ꯔꯕ ꯃꯥꯅ ꯀꯔꯝꯕ ꯁꯔꯛꯇ ꯂꯤꯁꯤꯜꯂꯛꯏꯕ ꯄꯥꯕꯨꯡ 마기 뽕 뽕보다 마 ngasi nong nini si mayumda lerimi pawung magi machanupi hapkhibagi naman kuma soideng oigani pawung 마나타나 가난타나 타바시 방톡분만 파레 아마부 오이레 마부 방나나부 티거든 pawung 방다가 나네 마기야 손도 승리이마 티가 메카이바타 바보 마사주 방다나 마타우 가람나 싱리 메타카도이노 바보 하이 아빵 나쿠옥도 칼루 하이버니네 아 손도 승리 하이버디 마기 콰이다기 낙나부 누피 양앙 하이버니네 누피 양앙 까나까나 레이게도 예응아가네 파전가다바 아두 오이라버디네 합을 쳐이드나 토락가네 pawung lere pawung 타벌기디 타자부 파람 pawung 타벌 마tom도 독절그니 pawung Very good pawung 아두니드나 마빠이 마사이드 헤 타버시 판타간 nga시막 혹시막 방촉하다만 이마, 모이기 하이싱포토 모ong 마릴라마 이따따대다. ꯀꯗꯥꯏꯗꯒꯤ ꯇꯥꯔꯨꯅꯤ ꯃꯈꯣꯏꯁꯨ ꯑꯩꯈꯣꯏꯗꯧꯅ ꯃꯤꯆꯪ ꯁꯪꯒ ꯂꯩꯖꯗꯕ ꯁꯦꯜ ꯄꯥꯏꯖꯗꯕ ꯏꯃꯨꯡꯅꯤꯅꯦ ꯀꯅꯥꯅꯣ ꯒꯥꯔꯤ ꯃꯈꯣꯟ ꯇꯥꯏꯅꯦ 이마, Hello Songlo ai thong ꯁꯍꯦꯟꯒꯤ ꯃꯈꯣꯜ ꯑꯣꯏꯔ ꯃꯥꯜꯂꯤꯅꯦ ꯅꯨꯡꯗꯥꯡꯁꯤꯗ ꯀꯩꯗꯧ ꯂꯥꯛꯏꯖꯥꯠꯅꯣ ꯆꯠꯂꯣ ꯅꯪ ꯃꯁꯤ ꯃꯔꯨꯝꯗ ꯂꯧꯔꯨꯁꯣ Hey 왜 항어라더라 뭐하는게 마시 타스가이리 나살비가리 그이노 너희는 하이리세 그이노 아유 나살비가리 그이노 너희 하이세 그이노 나살비가이 타도게 하 나살비가이 타도기게 그이노 아이노 그들이 깡글로 칼로 팍팍이 우네 덕신 머닝도 항이네 방납다노 마시 하라게 이따오 쇼음다